अस अखोइजी याम पंगे मयामना मथंगदा लाकपा कांददी हौजिकी ngaरियानदगी गाड़ी थौजनबिरो अखोइना ngasai गाड़ी थौजनबा एरिया दु गाड़ी थौजनबिरो अदु अखोइना आदा गाड़ी थनमिजे मोय फार्म गा लेबिजे गाड़ी थनमने नमीजे ले ममा दे से ममा कोई ngasai sida ngakhtang mangor matung da hoje mu tholaga sigi mongchong mak tholaga na direct lei le me si mafam je aduna yam harau bam phauri aduga mang da bai chance lei si di hundang waram sida sai lambi du sum chakhari bo mang brother amaduna karom da chakhra video nami kan u hodre brother lambi lei bro kaina thangda mang ba mang or kana kaina thangda yore loktak pa du re ha dei urak pa loktak pa to amuka hena mayak shengna masak masu thokna urei Hey ha. Aeroplane man da drone man bam pairi makon ngam da thok tra di nungsit jam sit panina magi nungsit che sona kanda makon je dum sona kan sakre ala na pairi sida mayam na lai maton ka da mai pa na wish to biba amadi sabi puna ubi badagi sanbi badagi thokjan bi badagi hosik lai maton da aikhoi taruk chap sara lepang amsare mas mayam da atuki matik thaga chari amadi semi pubu Chanungda chena thakona jari sigi lai maton da lai sidi mayam kana da mafam oibagi pungsai sai bu udre lambi bungang mang mafam ni na adu lai maton lai ja koi taruk sida koi brother Darian hey brother Hey Premsa brother matha sari bro sipa pige matha sa brother me happy ho brother Poblas lambi sing mayam phaba asa sister asa ga loina na ngasi gi lai maton sing da kaning ba sing hana da gi dum kaning ba sing do koi taruk na hujik kakhala ga mayam na su hana mayam sil no mayam na su hana topa mayam na su ka gi ba leire si sing ji maton long gi ba leire adubu na hona na koi na mu inong nong na mu la ga ngasi gi lai maton sing da la ga mate ma lambi lam hana le adubu mu lambi lam hana bi dai thogo pa ka na si gi sing maton do khang u ba da gi hujik lambi lam hana bi da kara ga phajaba ni na bomong si to Jangke ki lambi makha da chaliba Bishnupur dagi na khobum taba lambi na theng koi na chaliba lambi adum ba uri ba ma maton lambi ko hojik leiri adu yam ngaki ba na koi masida tarami ba san jingjina karaga santhi moi mathi phaidoro mi che masi am nga e san jingjina mathi bo karaga si phom karaga angam masi karaga char mathi phaidoro mi sen nga kole to lokak beauty of lai maton sing oh sigi maton jo koi lepam dri ne koi sona kan samkala khreba maton do masu lepam dri asi maton lepam dri e asidara asidi lepam dri he phone wari sanai du sidane haga phone wari Ravi ga oh Ravi ga
ꯑꯗꯨꯒ ꯁꯤꯗ ꯀꯦꯝꯄꯤꯡ ꯇꯧꯕ ꯀꯥꯡꯕꯨ ꯁꯤꯗ ꯑꯗꯨꯝ ꯇꯧ ꯌꯥꯅꯤꯅꯦ ꯂꯤꯛꯂꯤꯗꯤ ꯀꯥꯏꯔ ꯃꯥꯜꯂꯦ ꯑꯁ ꯁꯤꯗ ꯀꯦꯝꯄꯤꯡ ꯇꯧꯔꯗꯤ ꯅꯨꯡꯁꯤꯠꯅ ꯍꯨꯝꯗꯣꯛꯈꯤꯗꯅ ꯑꯗꯨꯗ ꯁꯤꯗ ꯉꯝꯃꯤ ꯈꯨꯉꯝꯁꯦ ꯆꯞ ꯆꯞ ꯉꯝꯕꯤ ꯑꯁꯤꯗ ꯂꯝꯕꯤ ꯂꯩꯁꯤꯗꯤ ꯑꯁꯤꯗ ꯀꯨꯝꯃꯛꯀꯗꯧꯅꯦ ꯒꯨꯔꯨ ꯆꯨꯝꯃꯦ ꯑꯩꯈꯣꯏ ꯂꯥꯛꯏꯗꯣ ꯌꯥꯝ ꯊꯤꯅ ꯂꯥꯜꯂꯦ ꯇꯣ ꯑꯥꯗ ꯂꯝꯕꯤ ꯂꯩꯁꯦ ꯑꯁꯤꯗ ꯂꯝꯕꯤ ꯑꯍꯨꯠꯄ ꯑꯃ ꯂꯩꯁꯦ ꯒꯥꯔꯤ ꯊꯧꯆꯜꯂꯤꯁꯤ ꯆꯥꯡꯁꯤꯗ ꯑꯗꯨꯝ ꯊꯧꯆꯜꯂꯦꯗꯅ ꯑꯗꯨꯒ ꯑꯁꯤꯗ ꯂꯥꯛꯀꯗꯕꯅꯦꯕ ꯑꯁꯤ ꯂꯝꯕꯤꯁꯤꯗ ꯆꯠꯂꯦꯒ ꯑꯁꯤꯗ ꯀꯨꯝꯊꯔꯦꯗꯅ ꯑꯁꯤ ꯆꯤꯡꯌꯥꯡꯁꯤꯗ ꯑꯗꯨꯝ ꯑꯁꯤꯅ ꯐꯩꯌꯦ ꯑꯁꯤꯒꯤ ꯁꯤ ꯂꯝꯕꯤꯁꯦ ꯀꯩꯗꯩ ꯇꯥꯗꯣꯏꯅꯣ ꯁꯣꯝ ꯅꯥꯀꯟꯒꯤꯁꯤ ꯂꯝꯕꯤ ꯁꯣꯏꯅ ꯂꯩꯇꯦ ꯑꯁ ꯑꯩꯈꯣꯏꯁꯤ ꯌꯥꯝ ꯄꯪꯉꯦ ꯃꯌꯥꯝꯅ ꯃꯊꯪꯗ ꯂꯥꯛꯄ ꯀꯥꯟꯗꯗꯤ ꯍꯧꯖꯤꯛꯀꯤ ꯉꯥꯔꯤꯌꯥꯟꯗꯒꯤ ꯒꯥꯔꯤ ꯊꯧꯖꯟꯕꯤꯔꯣ ꯑꯩꯈꯣꯏꯅ ꯉꯁꯥꯏ ꯒꯥꯔꯤ ꯊꯧꯖꯟꯕ ꯑꯦꯔꯤꯌꯥꯗꯨ ꯒꯥꯔꯤ ꯊꯧꯖꯟꯕꯤꯔꯣ ꯑꯗꯨꯒ ꯑꯩꯈꯣꯏꯅ ꯑꯥꯗ ꯒꯥꯔꯤ ꯊꯅꯝꯃꯤꯁꯦ ꯃꯣꯏ ꯐꯥꯝꯒ ꯂꯩꯕꯁꯤꯗ ꯒꯥꯔꯤ ꯊꯅꯝꯕꯅꯦ ꯑꯁꯤꯗ ꯊꯅꯝꯕꯁꯤꯗꯒꯤ ꯑꯃꯨꯛ ꯑꯁꯤ ꯃꯅꯨꯡꯁꯤꯗ ꯒꯥꯔꯤ ꯊꯧꯖꯟꯕ ꯌꯥꯔꯤ ꯑꯗꯨꯗꯒꯤ ꯑꯗꯨꯝ ꯊꯧꯖꯟꯕꯤꯔꯣ ꯑꯩꯈꯣꯏꯅ ꯉꯁꯥꯏ ꯀꯥꯔꯛꯏꯗꯨꯗꯤ ꯑꯁꯤ ꯑꯉꯝꯕꯁꯤꯗ ꯅꯨꯡ ꯃꯌꯥꯝ ꯆꯦꯟꯊꯔ ꯀꯥꯔꯛꯈꯤꯕꯅꯦꯕ ꯑꯗꯣ ꯑꯁꯤꯗꯒꯤ ꯑꯗꯨꯝ ꯆꯨꯝꯅ ꯀꯥꯔꯛꯄꯤꯔꯒ ꯁꯤꯗ ꯂꯝꯕꯤꯁꯦ ꯑꯗꯨꯝ ꯐꯖꯅ ꯂꯩꯔꯦ ꯁꯣꯝ ꯅꯥꯀꯟꯗꯁꯨ ꯂꯝꯍꯥꯡꯒ ꯐꯖꯕ ꯂꯩꯔꯤꯕ ꯁꯤꯗ ꯀꯥꯔꯛꯑꯒ ꯁꯤ ꯆꯤꯡꯌꯥꯡꯁꯤꯗ ꯂꯥꯛꯑꯒ ꯃꯁꯤꯒꯤ ꯄꯣꯏꯟꯁꯦ ꯍꯦꯛ ꯌꯧꯕꯒ ꯑꯗꯨꯝ ꯂꯥꯏ ꯃꯇꯣꯟ ꯌꯧꯔꯦ ꯑꯗꯨꯒ ꯁꯣꯝ ꯅꯥꯀꯟꯗꯩ ꯂꯥꯛꯑꯗꯤ ꯃꯁꯤꯒꯤ ꯃꯐꯝꯁꯤ ꯎꯔ ꯂꯥꯛꯇꯣꯏꯅꯦ ꯑꯩꯈꯣꯏꯅ ꯉꯁꯥꯏ ꯂꯥꯛꯈ꯭ꯔꯤꯁꯤꯗꯤ ꯁꯣꯝ ꯅꯥꯀꯟ ꯀꯥꯈꯠꯂꯒ ꯁꯤ ꯎꯃꯪꯁꯤꯗ ꯆꯪꯉꯨꯔꯦ ꯎꯃꯪꯁꯤꯗ ꯆꯪꯉꯨꯕꯗꯅꯦ ꯃꯥꯡꯉꯤꯁꯦ ꯑꯗꯨꯒ ꯑꯁꯤ ꯑꯉꯝꯕꯁꯤꯃ ꯄꯨꯔꯥ ꯀꯥꯔꯛꯈ꯭ꯔꯦ ꯑꯁꯤꯗ ꯄꯨꯔꯥ ꯍꯥꯠꯈ꯭ꯔꯦ ꯑꯗꯨꯅ ꯃꯌꯥꯝꯅ ꯂꯥꯛꯄꯤꯕ ꯀꯥꯟꯗ ꯑꯁꯤꯒꯤ ꯂꯝꯕꯤꯁꯤꯃ ꯂꯥꯛꯄꯤꯔ ꯑꯥꯗ ꯑꯩꯈꯣꯏ ꯒꯥꯔꯤ ꯃꯅꯥꯛꯇ ꯃꯤꯗꯤ ꯂꯩꯀꯣ ꯃꯤ ꯅꯠꯇꯦ ꯁꯟꯂꯣ ꯁꯟ ꯅꯠꯇꯦ ꯂꯦꯡꯗ꯭ꯔꯣ ꯂꯦꯡꯗꯦ ꯕ꯭ꯔꯗꯔ ꯕꯤꯂꯥꯁꯀꯤ ꯒꯥꯔꯤꯅꯤ ꯑꯃꯨꯕ ꯑꯃ ꯂꯩꯕꯀꯣ ꯑꯣꯀꯦ ꯑꯗꯨ ꯑꯣꯏꯇꯥꯔꯗꯤ ꯑꯩꯈꯣꯏ ꯀꯨꯝꯊꯅꯕꯒꯤꯗꯃꯛꯇ ꯁꯦꯝ ꯁꯥꯕ ꯍꯧꯖꯔꯛꯑꯦ ꯀꯨꯝꯊꯔꯛꯑꯒꯦ ꯃꯁꯤꯒꯤ ꯁꯟꯗꯣꯛꯄꯤ ꯃꯌꯥꯝꯁꯤ ꯌꯦꯡꯉꯨꯁꯤ ꯁꯟꯗꯣꯛꯄꯤꯅ ꯀꯣꯚꯔ ꯑꯃ ꯕꯨꯂꯦꯠ ꯄ꯭ꯔꯨꯐꯀꯤ ꯀꯣꯚꯔ ꯑꯃ ꯂꯤꯠꯄꯒ ꯆꯞ ꯃꯥꯟꯅꯈ꯭ꯔꯕꯅꯤ ꯀꯨꯝꯕ ꯃꯊꯪ ꯀꯨꯝꯕ ꯍꯧꯖꯒꯦ ꯀꯨꯝꯕ ꯍꯧꯒꯦꯀꯣ ꯂꯥꯛꯑꯣ ꯁꯤꯒꯤ ꯃꯐꯝꯁꯤꯗ ꯂꯥꯛꯇꯅ ꯑꯩꯈꯣꯏꯅ ꯂꯝꯕꯤ ꯁꯦꯔꯥꯟ ꯇꯨꯔꯥꯟ ꯂꯥꯛꯄꯒꯤ ꯀꯥꯟꯅꯕꯁꯨ ꯂꯩꯔꯤ ꯌꯥꯝ ꯐꯖꯕ ꯃꯐꯝ ꯂꯝꯕꯤ ꯂꯝꯍꯥꯡꯅꯕꯃꯐꯝ ꯌꯥꯝ ꯊꯦꯡꯅꯔꯦ ꯑꯗꯨꯅ ꯁꯝꯖꯜꯂꯒ ꯂꯥꯛꯇꯕꯤꯗ ꯀꯣꯏꯔꯒ ꯆꯤꯡꯌꯥꯡꯁꯤꯗ ꯂꯥꯛꯀꯗꯕ ꯑꯣꯏ ꯂꯩꯔꯝꯃꯦ ꯍꯧꯖꯤꯛꯇꯒꯤꯗꯤ ꯈꯪꯉꯅꯤ ꯃꯌꯥꯝꯅ ꯂꯝꯕꯤ ꯍꯪꯕꯤꯔꯛꯑꯣ ꯑꯩꯈꯣꯏ ꯑꯗꯨꯝ ꯈꯪꯉꯅꯤ ꯑꯗꯨꯝ ꯈꯨꯝꯕꯅꯤ ꯑꯗꯨꯒ ꯁꯤꯒꯤ ꯂꯝꯕꯤꯒꯁꯦ ꯆꯞ ꯉꯝꯕ ꯂꯝꯕꯤꯅꯤ ꯂꯣꯏꯅ ꯇꯥꯛꯄ ꯉꯝꯃꯅꯤ ꯍꯧꯖꯤꯛꯇꯤ ꯁꯣꯔꯠ ꯂꯩꯕ ꯖꯄꯥꯟꯒꯤ ꯊꯥꯡ ꯌꯦꯛꯄ ꯃꯐꯝꯗꯣ ꯑꯗꯣꯝꯗ ꯀꯥꯔꯛꯑꯒꯗꯤ ꯌꯥꯝ ꯉꯝꯃꯦ ꯌꯥꯝ ꯊꯤꯅ ꯉꯝꯃꯦ ꯂꯝꯕꯤ ꯑꯗꯨꯝ ꯃꯥꯡꯉꯅꯤ ꯑꯗꯨꯅ ꯀꯥꯔꯛꯑꯗꯤ ꯃꯥꯡꯕ ꯌꯥꯕꯒꯤ ꯆꯥꯟꯁ ꯌꯥꯝ ꯋꯥꯡꯉꯦ ꯖꯄꯥꯟꯒꯤ ꯊꯥꯡꯅ ꯆꯤꯡꯁꯤꯟꯕꯤꯔꯨꯅꯨ ꯇꯦꯡ ꯂꯥꯎꯋꯦ ꯀꯧꯕꯨ ꯃꯇꯣꯟꯗ ꯐꯥꯎꯕ ꯑꯏꯪꯕꯗꯨꯅꯤ ꯐꯥꯎꯔꯤꯁꯦ ꯌꯥꯝ ꯊꯤ ꯏꯪꯉꯦ ꯑꯗꯨꯒ ꯇꯨꯁꯤꯗ ꯀꯨꯝꯗꯣꯏꯕ ꯑꯗꯨꯒ ꯑꯁꯤꯒꯤ ꯃꯄꯥꯟꯁꯤꯗ ꯑꯗꯨꯝ ꯂꯥꯛꯇꯣꯏꯕ ꯁꯤ ꯆꯤꯡꯁꯤ ꯇꯥꯟꯅ ꯂꯥꯛꯄꯗ ꯑꯩꯈꯣꯏ ꯑꯁꯤ ꯀꯥꯔꯨꯔꯦ ꯑꯗꯨꯒ ꯑꯁꯤ ꯀꯥꯔꯦ ꯑꯗꯨꯒ ꯑꯁ ꯕꯥ ꯑꯩꯈꯣꯏꯅ ꯅꯍꯥꯟꯃꯨꯛ ꯅꯥꯟꯊꯔꯛꯈꯤꯕ ꯂꯝꯕꯤꯁꯤ ꯎꯕꯗ ꯑꯩꯗꯤ ꯀꯣꯛꯄꯨ ꯆꯤꯛꯑꯦ ꯑꯁ ꯁꯤꯔꯝꯅꯤꯗ ꯁꯤꯗꯤ ꯑꯁꯤꯗꯤ ꯆꯠꯂꯨꯔꯅꯨ ꯅꯔꯦꯟ ꯔꯤꯛꯁ ꯂꯧꯔꯨꯔꯅꯨ ꯑꯁꯤꯗꯤ ꯆꯠꯂꯨꯔꯅꯨ ꯔꯤꯛꯁ ꯂꯧꯔꯨꯔꯅꯨ ꯂꯥꯏ ꯃꯇꯣꯟ ꯌꯧꯈ꯭ꯔꯦ ꯃꯁꯥ ꯐꯟꯗꯣꯛꯇꯅ ꯃꯝꯅꯦ ꯑꯗꯨꯕꯨꯗꯤ ꯇꯞꯅ ꯀꯨꯝꯕ ꯍꯧꯔꯒꯦ ꯁꯤꯁꯤ ꯅꯥꯄꯤ ꯑꯁꯪꯕ ꯑꯣꯏꯇꯥꯔꯗꯤ ꯌꯥꯝ ꯐꯖꯅꯤ ꯍꯧꯖꯤꯛꯇꯤ ꯉꯧꯔꯣꯛ ꯉꯧꯔꯦ ꯍꯧꯖꯤꯛ ꯀꯦꯃꯦꯔꯥꯗ ꯌꯦꯜꯂꯣ ꯃꯆꯨ ꯑꯣꯏꯔꯦ ꯅꯥꯄꯤ ꯁꯪꯉꯤꯀꯥꯟꯗꯨꯗꯗꯤ ꯌꯥꯝ ꯐꯖꯅꯤ ꯑꯗꯨꯒ ꯀꯥꯛꯐꯩꯁꯨ ꯌꯥꯝ ꯂꯩꯅꯤ ꯃꯊꯪꯗꯒꯤꯗꯤ ꯏꯔꯥꯏ ꯂꯥꯏꯔꯦ ꯁꯤ ꯂꯝꯕꯤꯁꯦ ꯃꯊꯪꯗꯒꯤꯗꯤ ꯑꯩ ꯇꯥꯛ ꯉꯝꯃꯅꯤ ꯑꯗꯩꯁꯦ ꯊꯦꯡꯉꯤꯁꯤ ꯃꯥꯅꯦ ꯉꯝꯃꯤ ꯀꯩꯅꯣ ꯁꯤ ꯈꯨꯡꯒꯪꯁꯦ ꯑꯁꯣꯝ ꯅꯥꯀꯟꯒꯤ ꯈꯨꯡꯒꯪꯁꯤꯗ ꯀꯥꯔꯛꯏ ꯁꯤ ꯃꯇꯣꯟꯁꯦ ꯉꯝꯃꯤ ꯊꯃꯣꯏꯗꯣ ꯅꯝꯖꯤꯡꯉꯤ ꯁꯤ ꯌꯥꯝ ꯉꯝꯃꯟꯕꯩꯅꯦ ꯎ ꯋꯥꯁꯦ ꯑꯗꯨꯝ ꯂꯩꯔꯤ ꯁꯤꯗꯅ ꯃꯌꯥꯝ ꯂꯥꯛꯄꯤꯔꯛꯄꯒꯤ ꯃꯌꯥꯝ ꯂꯥꯛꯑꯦ ꯍꯥꯏꯕ ꯁꯤꯝꯕꯣꯜꯅꯤ ꯑꯗꯣ ꯑꯩꯈꯣꯏꯁꯦ ꯉꯁꯤ ꯂꯥꯛꯄꯁꯦ ꯃꯩꯈꯦꯠ ꯌꯥꯎꯖꯔꯛꯇ꯭ꯔꯦ ꯃꯩꯈꯦꯠ ꯌꯥꯎꯔꯝꯃꯒꯗꯤ ꯁꯨꯡꯁꯣꯏ ꯁꯣꯏꯗꯅ ꯑꯗꯨꯝ ꯇꯧꯒꯗꯕꯅꯤ ꯑꯗꯣ ꯃꯩꯈꯦꯠ ꯌꯥꯎꯗꯕꯅꯤꯅ ꯎꯄꯥꯏ ꯂꯩꯇ꯭ꯔꯦ ꯇꯥꯡꯕ ꯁꯅꯥꯔꯩ ꯁꯤꯗ ꯑꯃꯅꯤ ꯆꯤꯡ ꯁꯅꯥꯔꯩ ꯆꯤꯡꯗꯣꯟꯁꯤ ꯌꯧꯗ꯭ꯔꯤꯀꯥꯟꯗ ꯃꯌꯥꯝꯅ ꯀꯦꯝ ꯇꯧꯔ ꯂꯩꯅꯩꯁꯤꯅ ꯁꯨꯃꯥꯏꯅ ꯃꯔꯝꯗꯤ ꯏꯁꯥ ꯀꯦꯝ ꯇꯧꯐꯝꯒꯤ ꯃꯃꯤ ꯇꯥꯏ ꯀꯦꯝ ꯇꯧꯕꯩ ꯑꯦꯔꯤꯌꯥ ꯃꯐꯝ ꯑꯣꯏꯗꯣꯏꯅꯤ
ꯅꯨꯡꯁꯤꯠꯇꯤ ꯁꯣꯟ ꯅꯥꯀꯟꯗꯣ ꯀꯜꯂꯦꯗꯅ ꯑꯗꯨ ꯃꯇꯣꯟꯁꯨ ꯑꯣꯜꯃꯣꯁ ꯌꯧꯔꯦꯗꯅ ꯁꯤꯗ ꯀꯦꯝ ꯇꯧꯕ ꯃꯐꯝꯗꯨꯃ ꯁꯤ ꯑꯣꯏꯔꯅꯤ ꯃꯌꯥꯝ ꯀꯦꯝ ꯇꯧꯐꯝ ꯒ꯭ꯌꯥꯁꯀ ꯂꯩꯔꯝꯃꯤꯁꯤ ꯑꯗꯩ ꯄꯣꯂꯥꯡꯁꯤꯗ ꯁꯦꯀꯠꯄꯅꯦꯕ ꯖꯥꯞ ꯂꯥꯎꯅ ꯍꯦꯛꯇ ꯂꯣꯛꯇꯥꯛ ꯄꯥꯠꯁꯦ ꯃꯌꯦꯛ ꯁꯨꯝ ꯁꯦꯡꯉꯛꯏ ꯚꯤꯗꯤꯑꯣ ꯌꯦꯡꯕꯤꯕ ꯏꯆꯤꯜ ꯏꯅꯥꯎꯁꯤꯡꯗ ꯇꯦꯟꯅꯦ ꯁ꯭ꯂꯤꯞꯄꯤꯡ ꯕꯦꯒꯅꯦ ꯌꯣꯟꯕꯤꯕ ꯏꯆꯤꯜ ꯏꯅꯥꯎ ꯌꯥꯎ ꯇꯥꯔꯗꯤ ꯀꯃꯦꯟꯇ ꯊꯥꯗꯕꯤꯔꯛꯑꯣ ꯀꯌꯥ ꯀꯌꯥ ꯆꯤꯡꯕꯤꯕꯒꯦ ꯍꯥꯏꯕꯗꯣ ꯃꯃꯜ ꯍꯪꯕ ꯍꯧꯔꯦ ꯃꯥ ꯂꯩꯗꯣꯔꯦꯕ ꯑꯩꯈꯣꯏ ꯒꯥꯔꯤ ꯊꯝꯐꯝꯗ ꯌꯧꯗꯣꯔꯦ ꯈꯣꯏꯗꯧ ꯁꯥꯎꯒꯠꯂꯤꯗ ꯀꯥꯔꯨꯔꯤꯗꯣ ꯁꯤꯗ ꯆꯤꯡ ꯐꯖꯕꯁꯤꯗꯅꯤ ꯗꯝꯁꯨ ꯇꯞꯇ ꯊꯥꯠꯇꯣꯛꯄꯤꯕ ꯂꯩꯔꯝꯃꯤ ꯂꯝꯕꯤꯁꯤꯒ ꯐꯖꯅ ꯂꯩꯔꯝꯃꯤꯁꯤꯒ ꯑꯁꯤꯅꯤ ꯁꯤꯗꯤ ꯑꯩꯈꯣꯏ ꯒꯥꯔꯤ ꯆꯠꯂꯤꯅꯦ ꯍꯥꯏꯕ ꯁꯤꯗꯤ ꯃꯥꯅꯤ ꯁꯤꯐꯥꯎ ꯒꯥꯔꯤ ꯊꯧꯖꯤꯜꯂꯛ ꯌꯥꯅꯤ ꯃꯤꯁꯤ ꯁꯛꯇꯤꯃꯥꯟ ꯂꯝꯕꯤꯁꯤꯗ ꯑꯩꯈꯣꯏꯅ ꯊꯧꯖꯤꯜꯂꯝꯗꯅ ꯏꯃꯥ ꯑꯁꯤꯒꯤ ꯆꯤꯡ ꯑꯉꯝꯕꯁꯤꯗ ꯍꯦꯛꯇ ꯀꯥꯞꯈꯠꯈꯤꯕꯅꯤꯅꯦ ꯆꯤꯡꯁꯤ ꯎꯔꯦ ꯀꯥꯈꯠꯂꯁꯤ ꯂꯥꯛꯑꯣꯅ ꯍꯦꯛꯇ ꯁꯦꯠꯀꯠꯈꯤꯕꯅꯤ ꯑꯗꯨꯒ ꯑꯗꯣꯝꯒꯤ ꯂꯝꯕꯤꯗꯨꯁꯨ ꯈꯪꯉꯦ ꯂꯝꯕꯤ ꯑꯅꯤ ꯈꯪꯉꯦꯗꯅ ꯍꯧꯖꯤꯛ ꯀꯥꯈꯠꯈꯤꯕꯩꯅ ꯑꯗꯨꯗ ꯆꯨꯝꯅ ꯍꯦꯛꯇ ꯀꯥꯈꯠꯈ꯭ꯔꯣ ꯑꯗꯨꯒ ꯅꯥꯞꯆꯦꯠꯇ ꯅꯞꯄꯒ ꯌꯣꯡꯒꯤ ꯇꯥꯏꯞꯇ ꯀꯥꯈ꯭ꯔꯣ ꯍꯥꯏ ꯌꯥꯔꯦ ꯀꯨꯝꯃꯛꯄꯒꯤꯅ ꯁꯣꯝ ꯅꯥꯀꯟꯒꯤ ꯂꯝꯕꯤ ꯑꯆꯨꯝꯕꯁꯤꯗ ꯅꯨꯡꯉꯥꯏꯅ ꯀꯨꯝꯊꯕꯤꯔꯛꯑꯣ ꯍꯥꯏ ꯌꯥꯔꯦ ꯉꯁꯥꯏ ꯒꯥꯔꯤ ꯊꯝꯂꯝꯕ ꯃꯐꯝꯗꯨꯃ ꯌꯧꯗꯣꯔꯦ ꯍꯧꯖꯤꯛ ꯈꯤꯇꯪ ꯐꯥꯎꯗꯣꯛꯑ ꯌꯧꯔꯝꯅꯤ ꯁꯤꯗꯅꯦꯕ ꯀꯥꯏꯗꯣ ꯂꯝꯕꯦꯟꯗꯣ ꯑꯗꯨꯗꯩ ꯁꯤꯗꯩ ꯃꯥꯡꯈꯤꯕꯅꯦꯕ ꯁꯤꯗꯩ ꯆꯨꯝꯅ ꯀꯥꯈꯠꯂꯛꯑꯒ ꯑꯄꯨꯡꯕ ꯑꯃ ꯍꯧꯔꯤꯁꯦ ꯑꯁꯣꯝ ꯅꯥꯀꯟꯗ ꯍꯥꯏꯗꯣꯛꯑꯒ ꯃꯄꯨꯡꯁꯦ ꯃꯥꯅꯦ ꯑꯁꯤꯗ ꯃꯥꯡꯉꯨꯕꯅꯦꯕ ꯑꯁꯤꯗ ꯍꯥꯏꯒꯠꯂꯨꯕꯅꯦꯕ ꯑꯩꯈꯣꯏꯅ ꯁꯦꯔꯥꯟ ꯇꯨꯔꯥꯟ ꯇꯧꯔꯨꯕꯅꯦꯕ ꯒꯥꯔꯤ ꯊꯝꯐꯝ ꯁ꯭ꯋꯥꯏꯁꯤꯗꯒꯤ ꯁꯤꯒꯤ ꯒꯥꯔꯤ ꯊꯝꯐꯝꯁꯤꯗꯒꯤ 25 ꯃꯤꯅꯠ ꯈꯛ ꯁꯣꯝ ꯅꯥꯀꯟꯒꯤ ꯑꯩꯈꯣꯏꯅ ꯁꯤ ꯅꯥꯀꯟꯒꯤ ꯁꯣꯝ ꯅꯥꯀꯟꯒꯤ ꯂꯝꯕꯤꯁꯤꯗ ꯆꯠꯂꯒ ꯂꯩꯔꯅꯤ ꯑꯩꯈꯣꯏꯒꯤ ꯇ꯭ꯔꯤꯞꯇꯣ ꯖꯔꯅꯤꯗꯣ ꯃꯊꯛ ꯌꯧꯕꯒꯤꯁꯦ ꯑꯁꯤ ꯃꯊꯛꯁꯤꯅꯦ ꯑꯩꯈꯣꯏꯅ ꯌꯧꯖꯔꯨꯏꯗꯣ ꯑꯗꯨꯅ ꯉꯁꯥꯏ ꯁꯤꯒꯤ ꯃꯣꯏꯒꯤ ꯐꯥꯔꯝ ꯂꯩꯕ ꯑꯦꯔꯤꯌꯥꯁꯦ ꯁꯣꯝ ꯅꯥꯀꯟꯗ ꯀꯥꯈꯠꯂꯨꯕꯅꯦ ꯑꯩꯈꯣꯏꯁꯤꯅ ꯉꯁꯥꯏꯒꯤ ꯖꯄꯥꯟꯒꯤ ꯊꯥꯡ ꯌꯦꯛꯄꯗꯨꯅ ꯁꯣꯝ ꯅꯥꯀꯟꯗ ꯀꯥꯈꯠꯂꯒ ꯑꯗꯨꯝ ꯎꯔꯅꯤ ꯍꯦꯛ ꯀꯥꯈꯤꯕꯒ ꯈꯤꯇꯪ ꯀꯥꯕꯒ ꯑꯗꯨꯒ ꯃꯊꯛꯁꯤ ꯌꯧꯕꯒ ꯃꯇꯝꯗ ꯁꯣꯝ ꯅꯥꯀꯟꯗ ꯀꯥꯔꯗꯤ ꯌꯥꯝ ꯊꯤ ꯋꯥꯔꯦ ꯑꯉꯝꯕ ꯑꯁꯤꯒꯤ ꯑꯉꯝꯕꯁꯤꯃ ꯄꯨꯔꯥ ꯀꯥꯔꯦ ꯑꯗꯨꯒ ꯁꯣꯝ ꯅꯥꯀꯟꯗ ꯆꯨꯝꯅ ꯆꯠꯀꯗꯕ ꯑꯣꯏ ꯂꯩꯔꯝꯃꯦ 20 to 25 ꯃꯤꯅꯠ ꯆꯠꯂꯒ ꯈ꯭ꯋꯥꯏꯒꯤ ꯃꯇꯣꯟꯒꯤ ꯑꯉꯝꯕ ꯌꯥꯝ ꯐꯖꯕꯁꯤꯃ ꯊꯦꯡꯅꯔꯅꯤ ꯑꯗꯨꯅ ꯍꯧꯖꯤꯛ ꯂꯤꯂꯥ ꯐꯖꯅ ꯇꯥꯔꯝꯃꯦ ꯑꯩꯈꯣꯏꯅ ꯀꯨꯝꯃꯛꯄ ꯐꯥꯎꯕ ꯂꯩꯕꯤꯔꯝꯕ ꯒꯥꯔꯤꯁꯦ ꯌꯥꯝ ꯅꯨꯡꯁꯤ ꯑꯩꯒꯤ ꯃꯃꯥꯡꯉꯩꯗ ꯒꯥꯔꯤ ꯁꯤꯒꯨꯝꯕ ꯑꯃ ꯆꯪꯉꯨꯔꯒ ꯊꯣꯛꯂꯛꯄꯗ ꯂꯩꯔꯝꯗꯕꯗꯨ ꯑꯗꯨꯗꯒꯤ ꯒꯥꯔꯤꯁꯦ ꯁꯨꯃꯥꯏꯅ ꯁꯣꯁꯦ ꯑꯅꯤ ꯑꯍꯨꯝ ꯂꯣꯜꯂꯦ ꯁꯤ ꯁꯣꯁꯦ ꯁꯣꯖꯩꯁꯤ